ꯉꯝꯃꯣꯏ꯫ That was my target, my mission. ꯑꯩꯈꯣꯏ ꯃꯁꯦꯟ ꯑꯃꯒ ꯑꯃꯒ ꯃ꯭ꯌꯨꯆꯨꯋꯦꯜ ꯔꯦꯁꯄꯦꯛ ꯂꯩꯅꯗ꯭ꯔꯕ, ꯑꯗꯨ ꯑꯣꯏꯔꯒꯗꯤ ꯑꯩꯈꯣꯏ ꯄꯤꯁ ꯄꯨꯔꯛꯄ ꯉꯝꯃꯣꯏ, ꯑꯗꯨꯒ ꯄꯨꯟꯅ ꯃꯅꯤꯄꯨꯔ, ꯆꯥꯎꯈꯠꯄ ꯃꯅꯤꯄꯨꯔ ꯑꯃ ꯑꯣꯏꯕ ꯉꯝꯃꯣꯏ꯫ ꯉꯁꯤ ꯏꯁꯣꯔꯒꯤ ꯀ꯭ꯔꯤꯄꯥꯗꯒꯤ ꯑꯩꯅ ꯆꯤꯐ ꯃꯤꯅꯤꯁꯇꯔꯒꯤ ꯐꯝꯁꯤ ꯃꯌꯥꯝꯒꯤ ꯕ꯭ꯂꯦꯁꯤꯡꯗꯒꯤ ꯑꯣꯏꯔ ꯃꯇꯨꯡꯗ ꯑꯩꯅ ꯒꯣ ꯇꯨ ꯍꯤꯜꯁ ꯍꯧꯗꯣꯛꯈꯤꯕꯁꯤ꯫ ꯀꯔꯤꯒꯤ ꯑꯩꯅ ꯒꯣ ꯇꯨ ꯍꯤꯜꯁ ꯍꯧꯗꯣꯛꯈꯤꯕ꯭ꯔꯥ ꯍꯥꯏꯔꯀꯥꯟꯗ, ꯃꯇꯝ ꯑꯃ ꯆꯤꯡꯗ ꯂꯩꯔꯤꯕ ꯏꯆꯤꯜ ꯏꯅꯥꯎꯁꯤꯡꯒ ꯇꯝꯄꯥꯛꯀꯤ ꯑꯩꯈꯣꯏ ꯒꯣꯔꯃꯦꯟꯁꯤꯒ ꯑꯩꯈꯣꯏꯒꯤ ꯆꯤꯡꯒꯤ ꯂꯝꯁꯤꯒ ꯏꯁꯝ ꯁꯝꯅꯗꯕꯗꯧꯅ ꯇꯧꯕ, ꯗꯤꯕꯂꯞꯃꯦꯟꯒꯤ ꯂꯝꯗ ꯏꯁꯣꯠ ꯁꯣꯠꯊꯕꯗꯧꯅ ꯇꯧꯕ, ꯄꯤꯄꯜ ꯇꯨ ꯄꯤꯄꯜꯁ ꯀꯅꯦꯛ ꯋꯥꯠꯄ, ꯏꯟꯇꯔꯦꯛꯁꯟ ꯋꯥꯠꯄ, ꯑꯗꯨꯒꯨꯝꯕ ꯃꯌꯥꯝꯗꯨ ꯊꯦꯡꯅꯔꯛꯄꯗꯒꯤ ꯑꯩꯅ ꯅꯈꯣꯏ ꯃꯌꯥꯝꯒꯤ ꯕ꯭ꯂꯦꯁꯤꯡꯗꯒꯤ ꯑꯗꯨꯒ ꯏꯁꯣꯔꯅ ꯆꯥꯟꯕꯤꯕꯗꯒꯤ ꯑꯩꯅ ꯍꯦꯛ CM ꯑꯣꯏꯕꯒ ꯑꯩ ꯒꯣ ꯇꯨ ꯍꯤꯜꯁ ꯍꯥꯏꯗꯅ ꯇꯧꯔꯀꯥꯟꯗ ꯚꯤꯂꯦꯖ ꯇꯨ ꯚꯤꯂꯦꯖ ꯀꯔꯥꯏ ꯀꯔꯥꯏꯗ ꯀꯔꯤ ꯀꯔꯤ ꯋꯥꯠꯂꯤ, ꯀꯔꯤ ꯁꯣꯠꯊꯔꯤ, ꯃꯔꯝꯗꯤ ꯗꯤꯕꯂꯞꯃꯦꯟ ꯃꯥꯟꯅꯗꯅ ꯑꯗꯨꯒ ꯃ꯭ꯌꯨꯆꯨꯋꯦꯜ ꯔꯦꯁꯄꯦꯛ ꯂꯩꯅꯗꯅ ꯑꯩꯈꯣꯏ ꯌꯨꯅꯤꯇꯤ ꯄꯨꯔꯛꯄ ꯉꯝꯃꯣꯏ꯫ That was my target, my mission. ꯑꯩꯈꯣꯏ ꯃꯁꯦꯟ ꯑꯃꯒ ꯑꯃꯒ ꯃ꯭ꯌꯨꯆꯨꯋꯦꯜ ꯔꯦꯁꯄꯦꯛ ꯂꯩꯅꯗ꯭ꯔꯕ, ꯑꯗꯨ ꯑꯣꯏꯔꯒꯗꯤ ꯑꯩꯈꯣꯏ ꯄꯤꯁ ꯄꯨꯔꯛꯄ ꯉꯝꯃꯣꯏ, ꯑꯗꯨꯒ ꯄꯨꯟꯅ ꯃꯅꯤꯄꯨꯔ, ꯆꯥꯎꯈꯠꯄ ꯃꯅꯤꯄꯨꯔ ꯑꯃ ꯑꯣꯏꯕ ꯉꯝꯃꯣꯏ ꯍꯥꯏꯕꯁꯤ ꯈꯟꯕꯗꯒꯤ ꯑꯩ ꯒꯣ ꯇꯨ ꯍꯤꯜꯁ ꯍꯧꯔꯀꯥꯟꯗ ꯂꯝꯕꯤ ꯐꯠꯇꯕ ꯃꯌꯥꯝ, ꯏꯟꯐ꯭ꯔꯥꯁ꯭ꯇ꯭ꯔꯛꯆꯔ, ꯍꯣꯁꯄꯤꯇꯥꯜꯒꯤ ꯂꯩꯔꯝꯃꯤꯕ ꯑꯋꯥꯠꯄ, ꯁ꯭ꯀꯨꯜꯒꯤ ꯂꯩꯔꯝꯃꯤꯕ ꯑꯋꯥꯠꯄ, ꯀꯣꯂꯦꯖꯀꯤ ꯂꯩꯔꯝꯃꯤꯕ ꯑꯋꯥꯠꯄ, ꯍꯦꯜꯊ ꯁꯔꯚꯤꯁꯇ ꯂꯩꯔꯝꯃꯤꯕ ꯑꯋꯥꯠꯄ ꯃꯌꯥꯝꯁꯦ ꯑꯩ ꯂꯥꯁ 7 ꯌꯔꯁꯇ ꯑꯩ ꯑꯩꯒꯤ ꯕꯦꯁ ꯂꯦꯚꯦꯜꯗ ꯑꯩꯒꯤ with my ministerial colleagues and MLAs ꯑꯩ ꯍꯣꯠꯅꯔꯒ ꯂꯦꯟꯁꯀꯦꯞ ꯆꯦꯟꯖ ꯑꯃ ꯇꯧꯅꯕ ꯍꯣꯠꯅꯔꯛꯄꯅꯤ꯫ ꯌꯥ, ꯑꯣꯜꯃꯣꯁ 70-80% ꯃꯥꯏ ꯄꯥꯛꯏ꯫ ꯂꯝꯕꯤ ꯉꯔꯥꯡ ꯅꯍꯥꯟꯒꯤ ꯅꯤꯇꯤꯟ ꯒꯗꯀꯔꯤꯒꯤ ꯃꯌꯥꯝ ꯊꯦꯡꯅꯕꯤꯔꯝꯒꯅꯤ, 777 ꯀ꯭ꯔꯣꯔ ꯑꯩꯈꯣꯏ ꯎꯈ꯭ꯔꯨꯜꯗꯒꯤꯅ ꯇꯦꯡꯅꯧꯄꯜ ꯇꯥꯕ, ꯑꯗꯒꯤ ꯃꯔꯥꯝ ꯄꯦꯔꯦꯟ ꯔꯣꯗ ꯍꯧꯖꯤꯛ ꯑꯣꯜꯃꯣꯁ ꯂꯣꯏꯒꯗꯧꯔꯦ꯫ ꯁꯨꯃꯥꯏꯅ ꯇꯧꯗꯅ ꯂꯝꯕꯤ ꯊꯣꯡꯒꯤ ꯃꯔꯝꯁꯤꯗ ꯍꯧꯖꯤꯛ ꯁꯦꯅꯥꯄꯇꯤꯒꯤ ꯏꯟ ꯑꯦꯟ ꯑꯦꯔꯥꯎꯟ ꯑꯩꯈꯣꯏ ꯍꯧꯖꯤꯛ ꯀꯩꯅꯣ ꯀꯣꯡꯀ꯭ꯔꯤꯠ ꯔꯣꯗ ꯂꯥꯛꯀꯗꯧꯔꯦ꯫ ꯀꯣꯡꯀ꯭ꯔꯤꯠ ꯔꯣꯗ ꯑꯣꯏꯔꯒꯗꯤ ꯑꯩꯈꯣꯏ ꯑꯦꯠꯂꯤꯁ 40 ꯌꯔꯁꯇꯤ ꯑꯩꯈꯣꯏ ꯔꯤꯄꯦꯌꯥꯔꯤꯡ ꯇꯧꯗꯕ ꯌꯥꯏ, ꯄꯩꯁꯥ ꯊꯥꯗꯗꯕ ꯌꯥꯏ꯫ ꯇꯃꯦꯡꯂꯣꯡ ꯆꯠꯄꯤꯌꯨ, ꯍꯥꯟꯅꯒꯤ ꯇꯃꯦꯡꯂꯣꯡꯗꯨꯒ ꯍꯧꯖꯤꯛꯀꯤ ꯇꯃꯦꯡꯂꯣꯡꯒ ꯌꯦꯡꯕꯤꯌꯨ꯫ ꯍꯥꯟꯅ ꯈꯣꯡꯁꯥꯡꯗꯒꯤꯅ ꯇꯃꯦꯡꯂꯣꯡ ꯌꯧꯅꯕ ꯍꯣꯠꯅꯕꯗ it took around 3 to 4 hours, ꯍꯧꯖꯤꯛ ꯖꯁ ꯋꯤꯗꯤꯟ 45, 1 ꯑꯋꯥꯔꯁꯇ ꯌꯧꯔꯦ, ꯂꯝꯕꯤ ꯐꯔꯛꯑꯕꯅꯤꯅ꯫ ꯑꯗꯨꯅ ꯁꯤꯒꯤ ꯒꯣꯔꯃꯦꯟꯅ ꯈꯔ ꯂꯧꯈꯠꯆꯔꯛꯏꯁꯤ ꯀꯔꯤꯒꯤꯅꯣꯗ, ꯑꯩꯈꯣꯏ, ꯑꯩ ꯉꯁꯥꯏ ꯍꯥꯏꯕꯗꯣ, ꯆꯥꯎꯈꯠꯄ ꯃꯥꯟꯅꯗ꯭ꯔꯗꯤ ꯑꯩꯈꯣꯏ ꯅꯨꯡꯁꯤꯅꯕ ꯌꯥꯔꯣꯏ꯫ ꯑꯗꯨꯒ ꯄ꯭ꯔꯖꯥ ꯑꯃꯒ ꯑꯃꯒ ꯑꯩꯈꯣꯏꯁꯦ ꯁꯦꯜꯐ ꯔꯦꯁꯄꯦꯛ ꯂꯩꯅꯗ꯭ꯔꯗꯤ, ꯑꯩꯅ ꯃꯍꯦꯜꯂꯦꯅ, ꯑꯩ ꯃꯉꯥꯏꯔꯦꯅ ꯆꯠꯂꯒꯗꯤ ꯑꯗꯨꯅ ꯑꯩꯈꯣꯏ ꯅꯨꯡꯁꯤꯅꯕ ꯄꯨꯔꯛꯄ ꯉꯝꯃꯣꯏ꯫ ꯑꯗꯨꯅ ꯑꯩꯈꯣꯏ ꯃ꯭ꯌꯨꯆꯨꯋꯦꯜ ꯔꯦꯁꯄꯦꯛ ꯑꯗꯨꯒ ꯏꯀ꯭ꯋꯦꯜ ꯗꯤꯕꯂꯞꯃꯦꯟ, ꯃꯗꯨꯗꯩꯗ ꯑꯩ ꯆꯦꯟꯖꯕꯅꯤ꯫ ꯑꯗꯨꯅ ꯒꯣ ꯇꯨ ꯍꯤꯜꯁ ꯇꯧꯔ ꯃꯇꯨꯡꯗ ꯑꯃꯨꯛ ꯒꯣ ꯇꯨ ꯚꯤꯂꯦꯖ ꯍꯥꯏꯗꯅ ꯑꯃꯨꯛ ꯍꯥꯞꯄ ꯀꯥꯟꯗ ꯚꯤꯂꯦꯖ ꯇꯨ ꯚꯤꯂꯦꯖ ꯀꯔꯤ ꯀꯔꯤ ꯋꯥꯠꯂꯤꯒꯦ, ꯈꯔ ꯗꯤꯕꯂꯞꯃꯦꯟ ꯃꯌꯥꯝꯗꯣ ꯑꯩ ꯍꯣꯠꯅꯕꯅꯤ꯫